ꯗꯤ ꯒ꯭ꯔꯦꯠ ꯖꯨꯟ ꯑꯞꯔꯥꯏꯖꯤꯡ ꯌꯨꯅꯤꯇꯤ ꯗꯦꯒꯤ ꯑꯣꯕꯖꯥꯔꯕꯦꯁꯟ ꯀꯃꯤꯇꯤ ꯑꯁꯤꯅ ꯍꯟꯗꯛꯀꯤ ꯆꯍꯤ 2025ꯒꯤꯁꯨ ꯖꯨꯟꯒꯤ ꯇꯥꯡ 19ꯗ 24ꯁꯨꯕ ꯗꯤ ꯒ꯭ꯔꯦꯠ ꯖꯨꯟ ꯑꯞꯔꯥꯏꯖꯤꯡ ꯌꯨꯅꯤꯇꯤ ꯗꯦꯒꯤ ꯊꯧꯔꯝ ꯄꯥꯡꯊꯣꯛꯅꯕ ꯑꯩꯈꯣꯏ ꯁꯦꯝ ꯁꯥꯕ ꯊꯧꯔꯥꯡ ꯑꯌꯥꯝꯕ ꯂꯣꯏꯁꯤꯜꯂꯦ ꯑꯩꯈꯣꯏꯅ ꯆꯍꯤ ꯈꯨꯗꯤꯡꯒꯤ ꯑꯗꯨꯒꯨꯝꯕ ꯃꯅꯤꯄꯨꯔꯒꯤ ꯑꯄꯨꯟꯕ ꯁꯛꯇꯝꯒꯤꯗꯃꯛꯇ ꯑꯗꯨꯉꯩ 2001ꯒꯤ ꯖꯨꯟꯒꯤ ꯇꯥꯡ 14ꯗ ꯕꯦꯡꯀꯣꯛ ꯗꯤꯀ꯭ꯂꯥꯔꯦꯁꯟ ꯍꯥꯏꯅ ꯈꯪꯅꯕ ꯑꯗꯨꯒꯨꯝꯕ ꯊꯥꯏꯂꯦꯟꯒꯤ ꯀꯣꯅꯨꯡ ꯕꯦꯡꯀꯣꯛꯁꯤꯗ ꯚꯥꯔꯠ ꯁꯔꯀꯥꯔ ꯑꯃꯗꯤ NSNIM ꯑꯅꯤꯒꯤ ꯃꯔꯛꯇ ꯌꯥꯅꯁꯦ ꯁꯤꯁꯐꯤꯌꯥꯔ ꯑꯦꯛꯁꯇꯦꯟꯁꯟ ꯑꯦꯒ꯭ꯔꯤꯃꯦꯟ ꯇꯧꯕ ꯃꯇꯝꯗ ꯃꯗꯨꯗ ꯋꯥꯍꯩ ꯑꯍꯨꯝꯈꯛ ꯋꯤꯗꯥꯎꯠ ꯇꯦꯔꯤꯇꯣꯔꯤꯌꯦꯜ ꯂꯤꯃꯤꯠꯁ ꯍꯥꯏꯕ ꯋꯥꯐꯝ ꯑꯃ ꯌꯥꯎꯔꯛꯄꯗꯒꯤ ꯃꯗꯨꯒꯤ ꯋꯥꯐꯝꯗꯨꯅ ꯃꯅꯤꯄꯨꯔꯒꯤ ꯃꯤꯌꯥꯝꯗ ꯃꯅꯤꯄꯨꯔꯒꯤ ꯑꯄꯨꯟꯕ ꯁꯛꯇꯝ ꯀꯥꯏꯒꯗ꯭ꯔꯥ ꯍꯥꯏꯕꯒꯤ ꯅꯨꯡꯅꯥꯡꯕ ꯑꯃ ꯌꯥꯎꯕꯗꯒꯤ ꯃꯗꯨ ꯂꯧꯊꯣꯛꯅꯕ ꯍꯟꯖꯟ ꯍꯟꯖꯟ ꯑꯩꯈꯣꯏ ꯚꯥꯔꯠ ꯁꯔꯀꯥꯔ ꯍꯥꯏꯕꯗ ꯚꯥꯔꯠ ꯁꯔꯀꯥꯔꯅ ꯑꯗꯨꯒꯨꯝꯕ ꯂꯧꯊꯣꯛꯄꯒꯤ ꯋꯥꯐꯝ ꯂꯩꯇꯕ ꯃꯇꯝ ꯀꯨꯏꯅ ꯇꯥꯈꯤꯗꯕꯗꯒꯤ ꯑꯗꯨꯒꯨꯝꯕ ꯑꯆꯧꯕ ꯏꯍꯧ ꯑꯃ ꯍꯧꯗꯨꯅ ꯃꯅꯤꯄꯨꯔꯗ ꯌꯥꯝ ꯀꯟꯕ ꯏꯍꯧ ꯑꯩꯈꯣꯏꯒꯤ ꯃꯥꯂꯦꯝꯒꯤ ꯃꯤꯌꯥꯝꯅ ꯁꯛꯈꯪꯕ ꯑꯗꯨꯒꯨꯝꯕ ꯃꯅꯤꯄꯨꯔ ꯃꯤꯌꯥꯝꯒꯤ ꯃꯅꯤꯄꯨꯔ ꯀꯥꯏꯕ ꯌꯥꯔꯣꯏ ꯃꯅꯤꯄꯨꯔ ꯆꯃꯒ ꯀꯥꯏꯕ ꯌꯥꯔꯣꯏ ꯍꯥꯏꯕ ꯏꯍꯧꯗꯣ ꯍꯧꯈꯤꯕ ꯅꯨꯃꯤꯠ 2001ꯒꯤ ꯖꯨꯟꯒꯤ ꯇꯥꯡ 19ꯗ ꯃꯄꯨꯡ ꯑꯣꯏꯔꯒ ꯊꯧꯗꯣꯛ ꯊꯣꯛꯈꯤ ꯃꯗꯨꯗ ꯑꯊꯧꯕ ꯀꯌꯥ ꯑꯩꯈꯣꯏ ꯊꯋꯥꯏꯅ ꯄꯟꯊꯥ ꯅꯨꯃꯤꯠꯇꯨꯗ ꯑꯃꯗꯤ ꯇꯣꯉꯥꯟ ꯇꯣꯉꯥꯟꯕ ꯅꯨꯃꯤꯠꯁꯤꯗ ꯄꯨꯟꯅ ꯊꯋꯥꯏꯅ ꯄꯟꯊꯥ ꯄꯤꯈꯤꯕ ꯑꯊꯧꯕ ꯃꯌꯥꯝꯗꯣ ꯃꯗꯨꯒꯤ ꯌꯥꯇꯥꯐꯝ ꯑꯣꯏꯔꯤꯕ ꯁꯦꯡꯂꯕ ꯀꯤꯀ꯭ꯔꯨ ꯄꯥꯠ ꯑꯁꯤꯗ ꯑꯩꯈꯣꯏꯅ ꯆꯍꯤ ꯈꯨꯗꯤꯡꯒꯤ ꯗꯤ ꯒ꯭ꯔꯦꯠ ꯖꯨꯟ ꯑꯞꯔꯥꯏꯖꯤꯡ ꯌꯨꯅꯤꯇꯤ ꯗꯦ ꯍꯥꯏꯅ ꯑꯃꯨꯀꯣ ꯑꯃꯗꯤ UCMꯅ ꯄꯨꯜꯂꯒ ꯑꯣꯕꯖꯥꯔꯕꯦꯁꯟ ꯀꯃꯤꯇꯤ ꯑꯃ ꯁꯦꯜꯂꯒ ꯑꯩꯈꯣꯏ ꯄꯥꯡꯊꯣꯛꯇꯨꯅ ꯂꯥꯛꯆꯔꯤꯕꯅꯤ ꯇꯁꯦꯡꯅ ꯃꯁꯤ ꯍꯥꯏꯔꯤꯕ ꯑꯃꯨꯀꯣ ꯑꯃꯗꯤ UCMꯅ ꯄꯨꯟꯖꯔꯒ ꯑꯣꯕꯖꯥꯔꯕꯦꯁꯟ ꯀꯃꯤꯇꯤ ꯁꯦꯝꯖꯔꯒ ꯑꯗꯨꯒꯨꯝꯕ ꯗꯤ ꯒ꯭ꯔꯦꯠ ꯖꯨꯟ ꯑꯞꯔꯥꯏꯖꯤꯡ ꯌꯨꯅꯤꯇꯤ ꯗꯦ ꯍꯥꯏꯅ ꯆꯍꯤ ꯈꯨꯗꯤꯡꯒꯤ ꯄꯥꯡꯊꯣꯛꯆꯔꯤꯕ ꯑꯁꯤ ꯑꯩꯈꯣꯏ ꯂꯝꯗꯝꯁꯤꯗ ꯈꯨꯟꯗꯥꯃꯤꯟꯅꯔꯤꯕ ꯀꯥꯡꯂꯨꯞ ꯐꯨꯔꯨꯞ ꯀꯅꯥꯒꯨꯝꯕ ꯑꯃꯒꯤ ꯃꯥꯌꯣꯛꯇ ꯅꯠꯇꯦ ꯑꯩꯈꯣꯏꯅ ꯃꯅꯤꯄꯨꯔꯒꯤ ꯉꯝꯈꯩꯒꯤꯗꯃꯛꯇ ꯃꯅꯤꯄꯨꯔꯒꯤ ꯑꯄꯨꯟꯕ ꯁꯛꯇꯝꯒꯤꯗꯃꯛꯇ ꯊꯋꯥꯏꯅ ꯄꯟꯊꯥ ꯄꯤꯈ꯭ꯔꯕ ꯑꯊꯧꯕꯁꯤꯡꯒꯤ ꯃꯐꯝꯗ ꯑꯩꯈꯣꯏꯅ ꯍꯩꯀꯠ ꯂꯩꯀꯠ ꯇꯝꯕꯤꯕꯁꯦ ꯂꯝꯗꯝꯁꯤꯗ ꯅꯤꯡꯁꯤꯡꯕ ꯊꯣꯛꯇ꯭ꯔꯕ ꯃꯇꯝꯗꯒꯤ ꯍꯤꯡꯃꯤꯟꯅꯔꯤꯕ ꯀꯥꯡꯂꯨꯞ ꯐꯨꯔꯨꯞꯁꯤꯡꯒꯤ ꯃꯔꯛꯇ ꯑꯩꯈꯣꯏꯒꯤ ꯃꯇꯝꯒꯤ ꯄꯥꯟꯈꯤꯕ ꯚꯥꯔꯠꯀꯤ ꯂꯩꯉꯥꯛꯅ ꯚꯥꯔꯠ ꯁꯔꯀꯥꯔꯅ ꯑꯩꯈꯣꯏꯒꯤ ꯑꯗꯨꯝꯕ ꯀꯥꯡꯂꯨꯞ ꯐꯨꯔꯨꯞꯁꯤꯡ ꯑꯁꯤꯗ ꯆꯤꯔꯣꯟ ꯇꯧꯔꯒ ꯅꯠꯇ ꯑꯣꯏꯗꯕ ꯀꯌꯥ ꯍꯥꯏꯖꯤꯜꯂꯒ ꯑꯩꯈꯣꯏꯒꯤ ꯃꯅꯤꯄꯨꯔꯗ ꯈꯨꯟꯗꯥꯃꯤꯟꯅꯔꯤꯕ ꯀꯥꯡꯂꯨꯞ ꯐꯨꯔꯨꯞꯁꯤꯡꯒꯤ ꯃꯔꯛꯇ ꯃꯆꯦꯠ ꯃꯆꯦꯠ ꯇꯥꯅꯕ ꯍꯣꯠꯅꯕ ꯑꯩꯈꯣꯏ ꯃꯁꯦꯟ ꯈꯥꯏꯕꯨꯡ ꯇꯥꯅꯕ ꯍꯣꯠꯅꯕꯗꯣ ꯃꯗꯨ ꯌꯥꯅꯤꯡꯗꯦ ꯍꯥꯏꯕꯗꯨ ꯑꯩꯈꯣꯏ ꯑꯗꯨꯝ ꯎꯠꯂꯤꯕꯅꯤ ꯃꯈꯥ ꯇꯥꯅꯁꯨ ꯚꯥꯔꯠ ꯁꯔꯀꯥꯔꯅ ꯑꯗꯨꯒꯨꯝꯕ 2002ꯒꯤ ꯖꯨꯟ 19 ꯃꯄꯨꯡ ꯑꯣꯏꯕ ꯅꯨꯃꯤꯠ ꯑꯣꯏꯔꯒ ꯃꯅꯤꯄꯨꯔꯒꯤ ꯃꯤꯌꯥꯝꯅ ꯃꯅꯤꯄꯨꯔꯒꯤ ꯉꯝꯈꯩꯒꯤꯗꯃꯛ ꯃꯅꯤꯄꯨꯔꯒꯤ ꯑꯄꯨꯟꯕ ꯁꯛꯇꯝꯒꯤꯗꯃꯛꯇ ꯑꯩꯈꯣꯏ ꯃꯁꯤꯗ ꯁꯤꯡꯅꯕ ꯈꯨꯗꯤꯡꯃꯛ ꯊꯦꯡꯅꯅꯤ ꯍꯥꯏꯗꯅ ꯑꯩꯈꯣꯏ ꯃꯌꯥꯝꯒꯤ ꯊꯧꯅꯥ ꯂꯤꯡꯖꯦꯜ ꯊꯋꯥꯏ ꯊꯥꯗꯣꯛꯇꯨꯅ ꯎꯠꯈ꯭ꯔ ꯐꯥꯎꯕꯗ ꯚꯥꯔꯠ ꯁꯔꯀꯥꯔꯅ ꯈꯣꯡꯐꯝ ꯑꯃꯠꯇ ꯍꯟꯗꯅ ꯁꯨꯡꯂꯦꯞ ꯂꯦꯞꯇꯅ ꯃꯅꯤꯄꯨꯔꯁꯤ ꯐꯣꯔꯃꯨꯂꯥ ꯍꯣꯡꯉꯒ ꯃꯅꯤꯄꯨꯔ ꯊꯨꯒꯥꯏꯅꯕꯒꯤ ꯊꯧꯁꯤꯜ ꯃꯅꯤꯄꯨꯔꯗ ꯈꯨꯟꯗꯥꯃꯤꯟꯅꯔꯤꯕ ꯀꯥꯡꯂꯨꯞ ꯐꯨꯔꯨꯞ ꯃꯁꯦꯟꯁꯤꯡꯁꯤꯒꯤ ꯈꯥꯏꯕꯨꯡ ꯇꯥꯅꯕ ꯊꯧꯁꯤꯜꯁꯤ ꯁꯨꯡꯂꯦꯞ ꯂꯦꯞꯇꯦꯕ ꯑꯗꯨꯅ ꯑꯩꯈꯣꯏ ꯍꯥꯏꯔꯤꯕ ꯀꯤꯀ꯭ꯔꯨ ꯄꯥꯠ ꯑꯗꯨꯒꯨꯝꯕ ꯃꯅꯤꯄꯨꯔꯒꯤ ꯑꯄꯨꯟꯕ ꯁꯛꯇꯝꯒꯤꯗꯃꯛꯇ ꯊꯋꯥꯏꯅ ꯄꯟꯊꯥ ꯄꯤꯈ꯭ꯔꯕ ꯀꯌꯥꯒꯤ ꯌꯥꯇꯥꯐꯝ ꯑꯣꯏꯕ ꯃꯐꯝ ꯑꯁꯤꯗ ꯃꯈꯣꯏꯒꯤ ꯃꯤꯇꯝꯗ ꯃꯈꯣꯏꯒꯤ ꯐꯣꯇꯣꯗ ꯑꯩꯈꯣꯏ ꯂꯩꯁꯨ ꯀꯠꯂꯒ ꯑꯩꯈꯣꯏ ꯏꯁꯥꯗ ꯊꯧꯅꯥ ꯑꯃ ꯍꯥꯞꯆꯕ ꯉꯁꯤꯒꯤ ꯃꯤꯔꯣꯟꯗ ꯍꯤꯡꯂꯤꯕ ꯑꯩꯈꯣꯏ ꯃꯤꯌꯥꯝꯅ ꯑꯩꯈꯣꯏꯒꯤꯗꯃꯛꯇ ꯃꯥꯡꯖꯤꯟ ꯊꯥꯅ ꯑꯩꯈꯣꯏꯒꯤ ꯏꯔꯩꯄꯥꯛ ꯏꯔꯝꯗꯝꯒꯤꯗꯃꯛꯇ ꯊꯋꯥꯏꯅ ꯄꯟꯊꯥ ꯄꯤꯈ꯭ꯔꯕ ꯑꯊꯧꯕꯤꯁꯤꯡ ꯅꯈꯣꯏꯅ ꯅꯔꯩꯕꯥꯛ ꯐꯨꯔꯨꯞꯀꯤꯗꯃꯛꯇ ꯇꯧꯔꯝꯕ ꯊꯧꯗꯥꯡꯗꯣ ꯑꯩꯈꯣꯏꯅꯁꯨ ꯅꯈꯣꯏꯒꯤ ꯈꯨꯗꯨꯡ ꯏꯜꯂꯒ ꯏꯔꯩꯄꯥꯛ ꯏꯐꯨꯔꯨꯞꯀꯤꯗ ꯆꯞ ꯆꯥꯅ ꯑꯆꯧꯕ ꯆꯤꯡꯖꯥꯎ ꯑꯃꯒꯨꯝꯅ ꯑꯩꯈꯣꯏ ꯂꯦꯞꯈꯤꯒꯅꯤ ꯑꯩꯈꯣꯏꯅ ꯍꯤꯡꯂꯤ ꯃꯈꯩ ꯑꯀꯟꯕ ꯄ꯭ꯔꯤꯊꯤꯕꯤꯒꯤ ꯐꯣꯔꯁ ꯑꯃ ꯑꯣꯏꯒꯦꯔꯥ ꯚꯥꯔꯠꯀꯤ ꯐꯣꯔꯁ ꯑꯣꯏꯒꯦꯔꯥ ꯑꯦꯅꯤ ꯑꯣꯏꯅꯤꯡꯕ ꯑꯣꯏꯗꯨꯅꯁꯨ ꯃꯅꯤꯄꯨꯔ ꯊꯨꯒꯥꯏꯅꯕ ꯍꯣꯠꯅ ꯇꯥꯔꯒꯗꯤ ꯑꯩꯈꯣꯏ ꯊꯋꯥꯏ ꯄꯥꯝꯃꯨꯗꯅ ꯑꯩꯈꯣꯏ ꯑꯗꯨꯝ ꯏꯔꯩꯄꯥꯛ ꯏꯔꯝꯗꯝꯒꯤ ꯃꯅꯤꯄꯨꯔꯒꯤ ꯑꯄꯨꯟꯕ ꯁꯛꯇꯝꯒꯤꯗꯃꯛꯇ ꯊꯕꯛ ꯇꯧꯗꯨꯅ ꯂꯥꯛꯈꯤꯒꯅꯤ ꯂꯩꯈꯤꯒꯅꯤ ꯍꯥꯏꯕꯗꯣ ꯃꯗꯨ ꯑꯩꯈꯣꯏ ꯆꯍꯤ ꯈꯨꯗꯤꯡꯒꯤ ꯅꯧꯍꯧꯅꯅ ꯑꯃꯨꯛꯀꯁꯨ ꯋꯥꯔꯦꯞ ꯂꯧꯖꯔꯒ ꯏꯁꯥꯅ ꯊꯧꯅꯥ ꯍꯥꯞꯆꯔꯤꯕꯅꯤ ꯑꯗꯨ ꯃꯗꯨꯃꯛꯅꯁꯨ ꯉꯁꯤ ꯐꯥꯎꯕꯗ ꯊꯦꯡꯈꯥꯡ ꯀꯌꯥꯗ ꯃꯇꯝꯒꯤ ꯚꯥꯔꯠ ꯁꯔꯀꯥꯔꯅ ꯑꯩꯈꯣꯏꯒꯤ ꯃꯅꯤꯄꯨꯔ ꯊꯨꯒꯥꯏꯅꯕ ꯍꯣꯠꯅꯔꯒꯁꯨ ꯃꯁꯤꯐꯥꯎ ꯃꯅꯤꯄꯨꯔꯒꯤ ꯃꯤꯌꯥꯝꯒꯤ ꯑꯄꯨꯟꯕ ꯃꯔꯩꯕꯥꯛ ꯅꯨꯡꯁꯤꯕꯒꯤ ꯋꯥꯈꯜꯂꯣꯟ ꯑꯩꯈꯣꯏ ꯊꯨꯒꯥꯏꯕ ꯉꯝꯗꯅ ꯂꯩꯔꯤ ꯑꯗꯨꯅ ꯍꯟꯗꯛꯀꯤꯁꯨ 24ꯔꯛ ꯁꯨꯕ ꯗꯤ ꯒ꯭ꯔꯦꯠ ꯖꯨꯟ ꯑꯞꯔꯥꯏꯖꯤꯡ ꯌꯨꯅꯤꯇꯤ ꯗꯦ ꯑꯁꯦ ꯃꯄꯨꯡ ꯐꯥꯅ ꯑꯩꯈꯣꯏ ꯄꯥꯡꯊꯣꯛꯅꯕ ꯊꯧꯔꯥꯡ ꯇꯧꯖꯔꯤ ꯑꯗꯨꯗ ꯃꯅꯤꯄꯨꯔꯒꯤ ꯃꯤꯌꯥꯝꯅ ꯑꯗꯨꯒꯨꯝꯕ ꯑꯊꯧꯕꯁꯤꯡ ꯃꯅꯤꯄꯨꯔꯒꯤ ꯑꯄꯨꯟꯕ ꯁꯛꯇꯝꯒꯤꯗꯃꯛ ꯊꯋꯥꯏꯅ ꯄꯟꯊꯥ ꯄꯤꯈ꯭ꯔꯕ ꯑꯊꯧꯕꯁꯤꯡ ꯑꯁꯤꯒꯤ ꯃꯐꯝꯗ ꯑꯩꯈꯣꯏ ꯕꯥꯇꯣꯟ ꯐꯪꯕ ꯐꯪꯗꯕ ꯊꯤꯕꯤꯗꯅ ꯑꯩꯈꯣꯏ ꯏꯁꯥꯒꯤ ꯏꯊꯧꯗꯥꯡꯅ ꯈꯜꯂꯒ ꯑꯗꯨꯒꯨꯝꯕ ꯑꯊꯧꯕꯁꯤꯡꯒꯤ ꯌꯥꯇꯥꯐꯝ ꯑꯣꯏꯕ ꯀꯤꯀ꯭ꯔꯨ ꯄꯥꯠꯇ ꯂꯥꯛꯄꯤꯔꯒ ꯑꯩꯈꯣꯏ ꯍꯩꯀꯠ ꯂꯩꯀꯠ ꯇꯝꯕꯗ ꯁꯔꯨꯛ ꯌꯥꯕꯤꯌꯨ ꯑꯃꯗꯤ ꯏꯔꯩꯄꯥꯛ ꯏꯔꯝꯗꯝꯒꯤ ꯀꯟꯅꯕꯒꯤꯗꯃꯛꯇ ꯑꯩꯈꯣꯏ ꯃꯤꯌꯥꯝꯅ ꯂꯧꯔꯤꯕ ꯑꯆꯦꯠꯄ ꯐꯤꯔꯦꯞ ꯑꯁꯤꯗ ꯑꯩꯈꯣꯏ ꯄꯨꯝꯅꯃꯛꯀꯤꯁꯨ ꯇꯉꯥꯏꯐꯗꯕ ꯏꯊꯧꯗꯥꯡꯅ ꯈꯜꯂꯒ ꯁꯔꯨꯛ ꯌꯥꯕꯤꯌꯨ ꯍꯥꯏꯕꯁꯤꯒ ꯂꯣꯏꯅꯅ ꯑꯩꯈꯣꯏ ꯑꯁꯤꯒꯨꯝꯕ ꯑꯊꯧꯕꯁꯤꯡꯒꯤ ꯅꯨꯃꯤꯠ ꯃꯈꯣꯏ ꯅꯤꯡꯁꯤꯡꯕ ꯃꯈꯣꯏ ꯃꯐꯝꯗ ꯏꯀꯥꯏ ꯈꯨꯝꯅꯕ ꯅꯨꯃꯤꯠ ꯑꯁꯤꯗ ꯑꯩꯈꯣꯏ ꯆꯍꯤ ꯈꯨꯗꯤꯡꯒꯤ ꯑꯩꯈꯣꯏ ꯑꯣꯕꯖꯥꯔꯕꯦꯁꯟ ꯀꯃꯤꯇꯤꯅ ꯑꯩꯈꯣꯏ ꯕ꯭ꯂꯗ ꯗꯣꯅꯦꯁꯟꯒꯤ ꯄ꯭ꯔꯣꯒ꯭ꯔꯥꯝ ꯑꯃ ꯄꯥꯡꯊꯣꯛꯆꯩ ꯑꯩꯈꯣꯏ ꯃꯐꯝ ꯀꯤꯀ꯭ꯔꯨ ꯄꯥꯠꯇ ꯄꯥꯡꯊꯣꯛꯆꯩ ꯀꯩꯒꯨꯝꯕ ꯃꯇꯝꯗ ꯔꯤꯝꯁ ꯑꯃꯗꯤ ꯖꯦꯅꯤꯝꯁꯀꯤ ꯕ꯭ꯂꯗ ꯕꯦꯡꯗ ꯄꯥꯡꯊꯣꯛꯆꯩ ꯑꯗꯨꯕꯨ ꯍꯟꯗꯛꯀꯤꯗꯤ ꯑꯩꯈꯣꯏ ꯀꯤꯀ꯭ꯔꯨ ꯄꯥꯠꯀꯤ ꯃꯐꯝ ꯑꯁꯤꯗ ꯑꯗꯨꯝ ꯑꯩꯈꯣꯏ ꯕ꯭ꯂꯗ ꯗꯣꯅꯦꯁꯟꯒꯤ ꯀꯦꯝ ꯑꯃ ꯄꯥꯡꯊꯣꯛꯆꯒꯅꯤ ꯃꯁꯤꯗ ꯄꯨꯛꯆꯦꯜ ꯆꯥꯎꯔꯕ ꯏꯔꯝꯗꯝ ꯑꯁꯤꯒꯤ ꯏꯖꯥꯇꯤ ꯑꯁꯤꯒꯤ ꯏꯐꯨꯔꯨꯞ ꯏꯆꯤꯜ ꯏꯅꯥꯎ ꯈꯨꯗꯤꯡꯃꯛꯅꯁꯨ ꯑꯗꯨꯒꯨꯝꯕ ꯕ꯭ꯂꯗ ꯗꯣꯅꯦꯁꯟ ꯑꯁꯤꯗ ꯑꯗꯨꯝ ꯁꯔꯨꯛ ꯌꯥꯕꯤꯌꯨ ꯄꯤꯕꯤꯌꯨ ꯏꯔꯩꯄꯥꯛꯀꯤꯗꯃꯛꯇ ꯏꯔꯩꯄꯥꯛꯀꯤ ꯑꯩꯈꯣꯏꯒꯤ ꯃꯤꯌꯥꯝꯒꯤꯗꯃꯛꯇ ꯈꯜꯂꯒ ꯄꯤꯕꯤꯌꯨ ꯍꯥꯏꯕ ꯋꯥꯐꯝꯁꯨ ꯊꯝꯖꯔꯤ ꯑꯗꯨꯅ ꯑꯩꯈꯣꯏ ꯀꯤꯀ꯭ꯔꯨ ꯄꯥꯠꯅ ꯂꯩꯔꯤ ꯃꯈꯩ ꯃꯅꯤꯄꯨꯔꯒꯤ ꯑꯊꯧꯕꯁꯤꯡꯒꯤ ꯌꯥꯇꯥꯐꯝꯗ ꯑꯩꯈꯣꯏ ꯃꯤꯌꯥꯝꯅ ꯍꯩꯀꯠ ꯂꯩꯀꯠ ꯄꯥꯛ ꯁꯟꯅ ꯀꯠꯂꯤ ꯃꯈꯩ
Manipur gi ngam khoi da single pa khuding ma khoi theng ba ngamne hai ba phirepsi khoi thaja ba thamjari aduna Manipur gi miyamna masigi wakal wala chida khoi pak channa athoba singi mafam da ikai khumna ba utpoina makhoina mangjaram bamang makhoina iri pamre bak nuksibi wakal wala do khoi ikai khumna boina khoi pak channa hakal lekat taminasi saruk yabiu adu jun train pan gi nimisida khoi ayuk ki pung manga dagi mathang program hojaraga khoi nungthin gi matam bawo dum chatha jagadamne aduna miyamna khoi yum gi achin na kom kya kai thopiraga sumba haikal lekat tambaje saruk yabiu amuko amadi UCM anina pullaga semba the Great June of Rising Unity Day antaki kungam mari raksuba thorongi damakta sem saba si hujik anamana loiselle aduna observation committee gi maikei dagi iramdam sigi khunai sigi leibiriba ifurpsa khuding makta dawjaningi ba pildi Manipur gi apunba saktam kannaba Manipur khunai si kannaba honabada koi thawaina pontha pikraba athauba sing adugi mafamda sahi khudingi haikat laikat tamba thoramasi punna saruk yaminaduna apunba Manipur khunai ma saganna bo honabada ikoigi thamoida fauriba wakolol sing aduga loinana thauba sing dingo famda haikat laikat taminasi haiba wafam observation committee gi maikedagi thamjage aduna hairiba numirasi ekoina maruoina lauribadi karigino har kanda ekoina Manipur haiba irei pagasida leiminariba kanglup furup koigi ningsing ba thoktriye matamdagi leiminaraba kanglup furup singasa masina apunba khunai ma sagana bohona badai koigi oiba iramda masi kaibe yaroena jangsin khiba adumlaba athauba singado ningsing ba haibasi aikoigi khunai sigi tawfadraba dumlaba thawgai amani haibasi observation committee gi da phawjo wafam amkhani maramuduna hariba khanarba laiba tang taraga nipan adumlaba numirasida aikoi observation committee na sahi khudingi sinjariba sunglaba the Great June Rising Unity Day gi torambasida lakpiduna aikoi athauba singigi mafamda haikal lekat taminasi amadi leiriba lamdam sigi ekoigi tongan ba sinfamda leibiriba punamangnasu airiba thoramasi mapung phana yauminaduna isagi sintha leminaduna kunai sigi damukta kathokraba thaubu singedugi mafamda ekoigi angamjaba hairang lerang katpagi thoramada mapung phana pangthokpa ngamnaba ekoina sinjariba sida saruk yabiu amasung numirase ekoi harau kumaina singba ekoi thoram sing lepiduna ekoi sintha lepiduna numira sigi oiba tangai fadaba aikoi masigi oiba importance do khangmina duna lamdamsi ama toiba khunai ama semkana bo honabada punamuna saruk yaminasi haiba wafam du thamjaraga mitang tenjege